ꯉꯁꯤ ꯏꯃꯥꯟꯅꯕꯤ ꯑꯃ ꯆꯥꯛ ꯑꯩꯈꯣꯏ ꯃꯌꯥꯝ ꯍꯥꯏꯗꯤ ꯄꯨꯟꯅ ꯇꯧꯔꯒ ꯄꯤꯖꯗꯧꯕꯅꯦꯕꯀꯣ꯫ ꯑꯗꯨꯒꯤ ꯍꯧꯖꯤꯛ ꯆꯥꯛ ꯆꯥꯕ ꯆꯠꯂꯤꯅꯦꯕ꯫ ꯑꯗꯣ ꯁꯦ ꯏꯆꯥꯅꯨꯄꯤꯅꯦ꯫ ꯁꯤꯁꯦ ꯌꯦꯡꯉꯣ ꯇꯨꯕꯦ꯫ ꯏꯆꯥꯅꯨꯄꯤꯒꯤ ꯋꯥꯅꯤ꯫ ꯑꯗꯣ ꯍꯧꯖꯤꯛ ꯃꯌꯥꯝ ꯌꯧꯔꯀꯥꯟꯗ ꯑꯩ ꯃꯌꯥꯝꯗ, ꯃꯌꯥꯝ ꯑꯃꯨꯛ ꯂꯣꯏ ꯎꯠꯆꯔꯛꯑꯒꯦ, ꯀꯔꯤ ꯀꯔꯤ ꯆꯥꯅ ꯊꯛꯅꯕ ꯌꯥꯎꯏ ꯈꯣꯠꯂꯤ ꯍꯥꯏꯕꯗꯣ꯫ ꯍꯥꯏ, ꯃꯌꯥꯝ, ꯑꯩ ꯍꯧꯖꯤꯛ ꯌꯧꯔꯛꯈ꯭ꯔꯦ ꯏꯃꯥꯟꯅꯕꯤꯒꯤ ꯃꯌꯨꯝꯗ꯫ ꯍꯧꯖꯤꯛ ꯎꯠꯂꯛꯑꯒꯦꯀꯣ, ꯃꯌꯥꯝ ꯄꯨꯟꯅ ꯌꯦꯡꯃꯤꯟꯅꯔꯁꯤ꯫ ꯁꯦ ꯏꯃꯥꯟꯅꯕꯤꯒꯤ ꯌꯧꯔꯛꯑꯦ ꯁꯦ꯫ ꯋꯥꯎ, ꯁꯣꯝꯗ ꯌꯦꯡꯉꯣ ꯑꯝꯇ ꯃꯌꯥꯝ꯫ ꯈꯨꯐꯖꯁꯦ꯫ ꯉꯥꯎꯔꯦ, ꯃꯩ ꯇꯥꯔꯦ꯫ ꯌꯦꯡꯉꯣ, ꯑꯅꯧꯕꯤ, ꯃꯦꯅꯦꯀꯥ ꯁꯣꯝ ꯑꯣꯟꯊꯣꯔꯛꯑꯣ꯫ ꯈꯨꯐꯖꯁꯦ ꯌꯦꯡꯉꯣ꯫ ꯅꯍꯥꯟ ꯂꯩꯍꯧꯔꯦ꯫ ꯁꯤꯡꯖꯨꯅꯦ꯫ ꯁꯤꯡꯖꯨ ꯇꯣꯠꯇꯣꯔꯦ ꯍꯧꯖꯤꯛ꯫ ꯋꯥꯎ꯫ ꯁꯤꯡꯖꯨ ꯇꯣꯠꯄꯤꯒꯤ ꯈꯣꯡꯗꯩꯅ ꯀꯣꯟꯕꯨ ꯑꯃꯇ ꯂꯧꯕꯤꯌꯣ꯫ ꯁꯤꯡꯖꯨ ꯇꯣꯠꯄꯤ ꯀꯗꯥꯏꯅꯣ? ꯁꯤꯡꯖꯨ ꯇꯣꯠꯂꯁꯦ꯫ ꯁꯤꯗ ꯂꯩꯖꯔꯦ ꯍꯧꯖꯤꯛ꯫ ꯑꯩ ꯍꯥꯡꯗꯣꯔꯛꯀꯦ꯫ ꯅꯪ ꯁꯤ ꯅꯝꯃꯨ ꯂꯥꯎ꯫ ꯅꯪ ꯍꯥꯡꯗꯣꯔꯛꯑꯣ꯫ ꯁꯤꯅ ꯁꯂꯥꯗ꯫ ꯁꯤꯅ ꯑꯆꯥꯔ꯫ ꯑꯆꯥꯔ, ꯍꯪꯒꯥꯝ ꯃꯔꯨꯒ ꯃꯣꯔꯣꯛ ꯑꯇꯦꯛꯄꯒ꯫ ꯁꯤꯅ ꯄꯅꯤꯔ, ꯁꯤꯅ ꯁꯥꯍꯤ ꯄꯅꯤꯔ꯫ ꯁꯥꯍꯤ ꯄꯅꯤꯔ꯫ ꯁꯤꯅ ꯏꯔꯣꯝꯕꯗ ꯊꯥꯛꯅꯕ ꯃꯔꯣꯏ꯫ ꯁꯤ ꯃꯔꯣꯏꯁꯦ ꯑꯩ ꯑꯝꯇ ꯑꯦꯛꯁꯄ꯭ꯂꯦꯟ ꯇꯧꯖꯒꯦ꯫ ꯁꯤꯗ ꯇꯣꯅꯤꯡꯈꯣꯛ ꯁꯤꯗ ꯂꯩꯖꯔꯦ꯫ ꯁꯤꯅ ꯉꯥꯏꯔꯣꯡ ꯍꯥꯏꯕꯗꯣ ꯂꯩꯖꯔꯦ꯫ ꯁꯤꯅ ꯑꯩꯈꯣꯏꯒꯤ ꯂꯣꯝꯕ ꯍꯥꯏꯕꯗꯨꯅꯦ꯫ ꯁꯤꯅ ꯃꯩꯇꯩ ꯇꯤꯜꯍꯧ ꯀꯣ, ꯃꯅꯥ ꯄꯥꯟꯕꯤꯗꯣ꯫ ꯑꯗꯨꯒ ꯁꯤꯁꯤꯅ, ꯁꯤꯁꯨ ꯑꯣꯅꯤꯌꯟꯅꯤ꯫ ꯑꯗꯣ ꯁꯤꯗꯩꯗ ꯑꯩꯈꯣꯏ ꯀꯩꯅꯣ ꯂꯩꯖꯔꯦ, ꯐꯗꯤꯒꯣꯝ ꯍꯥꯏꯇꯥꯔꯦꯀꯣ꯫ ꯑꯁꯤ ꯂꯩꯖꯔꯦ꯫ ꯁꯤ ꯁꯤ ꯅꯩꯗꯧꯕꯅꯦꯕ ꯏꯔꯣꯝꯕꯁꯤꯗ꯫ ꯏꯔꯣꯝꯕꯗ ꯁꯤ ꯂꯣꯏꯅꯃꯛ ꯃꯊꯛꯇ ꯈꯔ ꯀꯟꯅ ꯉꯥꯡꯉꯛꯑꯣ ꯑꯗꯨꯗꯤ꯫ ꯁꯤꯗ ꯂꯩꯖꯔꯦ꯫ ꯁꯤꯅ ꯎꯇꯤ ꯑꯁꯪꯕ, ꯍꯋꯥꯏ ꯊ꯭ꯔꯥꯛ ꯎꯇꯤ ꯑꯩꯈꯣꯏ ꯃꯦꯗꯥꯝꯒꯤ ꯑꯁꯪꯕ꯫ ꯐꯦꯚꯣꯔꯥꯏꯠ, ꯃꯦꯗꯥꯝꯅ ꯊꯣꯡꯕ ꯎꯇꯤꯅꯦꯀꯣ꯫ ꯑꯗꯨꯒ ꯑꯩꯈꯣꯏ ꯁꯤꯗ ꯆꯝꯐꯨꯠ꯫ ꯁꯤꯗ ꯂꯩꯖꯔꯦ꯫ ꯌꯣꯡꯆꯥꯛ ꯏꯔꯣꯝꯕ, ꯑꯗꯨ ꯌꯣꯡꯆꯥꯛ ꯃꯔꯨ ꯑꯃꯨꯕꯁꯨ ꯌꯥꯎꯔꯦ, ꯑꯉꯧꯕꯁꯨ ꯌꯥꯎꯔꯦ, ꯂꯣꯏꯅ ꯁꯨꯔꯦ꯫ ꯆꯝꯐꯨꯠꯁꯤꯗꯁꯨ ꯂꯩꯔꯦ, ꯑꯣꯔꯦꯒꯦ꯫ ꯎꯇꯤꯁꯤꯗꯁꯨ ꯂꯩꯔꯦꯀꯣ꯫ ꯎꯇꯤ꯫ ꯁꯤꯅ ꯀꯩꯅꯣ? ꯁꯤ ꯑꯃꯨꯛ ꯎꯠꯆꯔꯛꯀꯦ꯫ ꯁꯤꯗ ꯂꯩꯔꯤꯁꯦ ꯁꯔꯄ꯭ꯔꯥꯏꯖꯅꯤꯀꯣ, ꯍꯥꯟꯅ ꯍꯥꯏꯗꯣꯛ ꯌꯥꯗꯦꯕ꯫ ꯈꯦꯔꯣ? ꯅꯠꯇꯦꯍꯦ꯫ ꯌꯦꯟ ꯑꯉꯧꯕ, ꯋꯥꯎ꯫ ꯃꯈꯣꯡ ꯋꯥꯎ, ꯀꯩꯀꯥ꯫ ꯁꯤꯗ ꯈꯔ꯫ ꯃꯌꯥꯝ, ꯍꯧꯖꯤꯛ ꯑꯃꯨꯛ ꯌꯥꯡꯀꯣꯛꯁꯤꯗ ꯁꯤꯡꯖꯨꯒꯤ ꯃꯈꯜ ꯃꯊꯦꯜ ꯃꯌꯥꯝꯁꯦ ꯍꯥꯞꯄꯒ ꯁꯤꯡꯖꯨ ꯏꯃꯥꯟꯅꯕꯤꯅ ꯇꯣꯠꯄ ꯍꯧꯔꯛꯑꯦ꯫ ꯍꯧꯖꯤꯛ ꯃꯥꯅ ꯄꯥꯏꯈꯠꯂꯤ ꯇꯥꯛꯂꯛꯏꯁꯦ ꯁꯤ ꯉꯥꯏꯔꯣꯡ ꯀꯧꯋꯦ꯫ ꯁꯤꯁꯨ ꯁꯤꯡꯖꯨꯁꯤꯗ ꯍꯧꯖꯤꯛ ꯐꯖꯅ ꯍꯥꯏꯗꯤ ꯑꯁꯤ ꯃꯍꯥꯎ ꯑꯃ ꯊꯣꯛꯑꯦꯕ꯫ ꯑꯗꯣ ꯁꯤꯒ ꯂꯣꯏꯅ ꯂꯣꯏꯅꯅ ꯍꯧꯖꯤꯛ ꯀꯣꯕꯤ ꯑꯁꯣꯏꯕꯁꯤꯁꯨ ꯃꯥꯅ ꯍꯥꯞꯆꯤꯜꯂꯦ꯫ ꯀꯣꯕꯤꯁꯤꯗ ꯀꯣꯕꯤ ꯍꯥꯞꯈ꯭ꯔꯦ, ꯑꯗꯨꯒ ꯉꯥꯏꯍꯥꯛ ꯇꯣꯠꯂꯅꯤ꯫ ꯑꯗꯨꯒꯤ ꯃꯊꯛꯇ ꯃꯥ ꯇꯤꯜꯍꯧ ꯑꯁꯣꯏꯕ ꯍꯥꯞꯄꯦ, ꯑꯗꯒꯤ ꯇꯨꯅꯤꯡꯈꯣꯛ ꯌꯥꯎꯔꯦ, ꯑꯗꯒꯤ ꯃꯅꯤꯄꯨꯔꯒꯤ ꯇꯤꯜꯍꯧ, ꯍꯥꯏꯗꯤ ꯏꯁꯤꯡ ꯇꯤꯜꯍꯧꯗꯤ ꯅꯠꯇꯕ ꯇꯤꯜꯍꯧ ꯃꯆꯥꯗꯣ ꯀꯣ, ꯑꯗꯨ ꯌꯥꯎꯔꯦ꯫ ꯑꯗꯣ ꯃꯌꯥꯝꯁꯦ ꯄꯨꯂꯞ ꯍꯥꯞꯆꯤꯜꯂꯅꯤ꯫ ꯑꯗꯨꯒ ꯍꯋꯥꯏ ꯃꯇꯣꯟꯗꯤ ꯌꯥꯎꯗ꯭ꯔꯦ, ꯍꯋꯥꯏ ꯃꯇꯣꯟꯒꯤ ꯃꯍꯨꯠꯇ ꯃꯦꯊꯤ ꯃꯅꯥ ꯑꯣꯏꯅ ꯍꯥꯞꯄꯦ ꯑꯩꯈꯣꯏꯅ꯫ ꯍꯧꯖꯤꯛ ꯃꯦꯊꯤꯁꯤꯗꯤ ꯍꯧꯖꯤꯛ ꯇꯣꯠꯄꯗ ꯌꯥꯎꯈꯤꯔꯣꯏ, ꯍꯥꯏꯕꯗꯤ ꯍꯣꯔꯦꯟ ꯀꯣꯟꯅ ꯂꯥꯁꯀꯤ ꯂꯣꯏꯔꯛꯄ ꯀꯥꯟꯗ ꯃꯥ ꯃꯊꯛꯇ ꯍꯥꯏꯐꯦꯠ ꯆꯥꯏꯕꯣꯏ ꯀꯔꯤꯕꯣꯏ ꯃꯤꯃꯤ ꯍꯥꯄꯛꯄ ꯃꯇꯝꯗ ꯑꯗꯨ ꯄꯨꯟꯅ ꯍꯥꯞꯃꯤꯟꯅꯗꯧꯕꯅꯤ ꯃꯌꯥꯝ꯫ ꯁꯤꯡꯖꯨꯁꯦ ꯈꯪꯗꯦ, ꯌꯥꯝ ꯊꯤꯅ ꯍꯥꯎꯒꯗꯕꯒꯤ ꯑꯃ ꯍꯦꯛ ꯎꯕꯗ, ꯑꯩꯈꯣꯏ ꯀꯔꯤ ꯍꯥꯏꯅꯤ, ꯇꯤꯟ ꯇꯥꯕ ꯍꯥꯏꯒꯗ꯭ꯔꯥ, ꯋꯥ ꯉꯥꯡꯕꯕꯨ ꯌꯥꯗ꯭ꯔꯦ, ꯆꯥꯅꯤꯡꯕ ꯍꯦꯟꯃꯟꯕꯒꯤꯀꯣ꯫ ꯑꯗꯨꯒꯤ ꯍꯧꯖꯤꯛ ꯌꯥꯝꯅꯁꯨ, ꯍꯥꯏꯗꯤ ꯌꯥꯝꯅꯁꯨ ꯐ꯭ꯔꯦꯁ ꯑꯣꯏꯔꯒ ꯌꯥꯝꯅ ꯌꯦꯡꯕꯗ ꯍꯥꯎꯕ, ꯍꯥꯏꯗꯤ ꯆꯥꯅꯤꯡꯕ, ꯑꯩꯈꯣꯏꯒꯤ ꯎꯁꯣꯞꯀꯨꯝꯕ ꯆꯥꯕ ꯑꯗꯨꯝꯕ ꯑꯃꯒꯤ ꯐꯤꯂꯤꯡ ꯂꯥꯛꯑꯦ ꯍꯥꯏꯕ꯫ ꯑꯗꯣ ꯃꯌꯥꯝ, ꯍꯣꯔꯦꯟ ꯆꯥꯔꯀꯥꯟꯗ ꯃꯌꯥꯝꯗ ꯑꯃꯨꯛ ꯍꯥꯏꯖꯔꯛꯑꯒꯦ ꯃꯍꯥꯎꯁꯦ ꯀꯩꯅꯣ ꯍꯥꯏꯕꯗꯣ, ꯍꯥꯏꯗꯤ ꯍꯥꯎꯏ ꯅꯠꯇ꯭ꯔꯒ ꯍꯥꯎꯇꯦ꯫ ꯑꯗꯨꯒꯤ ꯃꯇꯨꯡꯗ ꯍꯧꯖꯤꯛ ꯃꯥ ꯏꯃꯥꯟꯅꯕꯤꯁꯤꯅ ꯊꯣꯏꯗꯤꯡꯁꯨ ꯌꯥꯎꯋꯦ, ꯑꯗꯨꯒ ꯕꯦꯁꯣꯟꯁꯨ ꯌꯥꯎꯋꯦ꯫ ꯑꯗꯣ ꯁꯤ ꯄꯨꯂꯞ ꯍꯥꯞꯄꯒ, ꯊꯣꯏꯗꯤꯡ ꯕꯦꯁꯣꯟꯁꯦ ꯍꯥꯞꯄꯒ ꯃꯊꯛꯇ ꯐꯖꯅ ꯇꯣꯠꯈ꯭ꯔꯦ꯫ ꯌꯥꯝ ꯊꯤꯅ ꯍꯥꯎꯕꯒꯤ ꯃꯑꯣꯡꯗ ꯇꯣꯠꯈ꯭ꯔꯦ ꯃꯌꯥꯝ꯫ ꯀꯔꯤ ꯍꯥꯏꯗꯧꯕꯅꯣ ꯑꯩ ꯍꯥꯏꯕ ꯉꯝꯗ꯭ꯔꯦ꯫ ꯍꯧꯖꯤꯛ ꯊꯣꯏꯗ꯭ꯔꯤꯡꯒ ꯕꯦꯁꯣꯟꯒ ꯍꯥꯞꯈ꯭ꯔꯦ ꯃꯌꯥꯝ꯫ ꯌꯦꯡꯉꯣ, ꯆꯥꯏꯈ꯭ꯔꯦ ꯍꯧꯖꯤꯛ ꯃꯌꯥꯝ꯫ ꯁꯤꯡꯖꯨꯁꯦ ꯑꯗꯨꯛꯀꯤ ꯃꯇꯤꯛ ꯎꯕꯗ ꯍꯦꯛꯇ ꯇꯤꯟ ꯌꯣꯠꯄ ꯍꯥꯏꯕꯗꯣ ꯑꯣꯏꯔꯦ ꯃꯥꯒꯤꯁꯦ꯫ ꯑꯗꯣ ꯍꯣꯔꯦꯟ ꯆꯥꯔꯛꯄꯗꯗꯤ ꯑꯃꯨꯛ ꯍꯦꯟꯅ ꯑꯃꯨꯛ ꯍꯥꯎꯔꯝꯃꯅꯤ꯫ ꯏꯃꯥꯟꯅꯕꯤꯅ ꯍꯧꯖꯤꯛ ꯃꯦꯊꯤ ꯃꯅꯥꯁꯨ ꯑꯃꯨꯛ ꯍꯥꯞꯈ꯭ꯔꯦ꯫ ꯍꯧꯖꯤꯛ ꯃꯥ ꯀꯟꯅ ꯇꯣꯠꯂꯤ꯫ ꯑꯗꯒꯤ ꯃꯦꯊꯤ ꯑꯣꯏꯅ ꯇꯧꯖꯔꯦ, ꯍꯋꯥꯏ ꯊꯔꯥꯛ ꯃꯇꯣꯟꯒꯤ ꯃꯍꯨꯠꯇ꯫ ꯃꯦꯊꯤꯒꯤ ꯃꯅꯥꯁꯤꯅ ꯍꯦꯟꯅ ꯍꯥꯎꯕꯅꯦ꯫ नमक चेक नहीं करेगा क्या? नमक चेक करेगा। ꯑꯩ ꯇꯧꯒꯦ꯫ नमक चेक करने के लिए। नमक कम है, ज़्यादा है। ꯀꯗꯥꯏꯅꯣ? ꯆꯦꯛ ꯇꯧꯕ ꯑꯝꯇ ꯍꯥꯏꯔꯣ꯫ ꯅ ꯀꯔꯤꯅꯣ ꯇꯧꯔꯤꯗꯨꯅ? ꯆꯦꯛ ꯇꯧꯕꯒꯤ ꯀꯃꯥꯏꯅ ꯍꯥꯏꯔꯣ? ꯆꯦꯛ ꯇꯧꯕꯤꯁꯤ꯫ ꯆꯦꯛ ꯇꯧꯕꯒꯤ ꯃꯃꯜ ꯀꯃꯥꯏꯅ ꯇꯧꯕ? ꯆꯞ ꯆꯥꯔꯦ? 50 ꯇꯥꯗꯣꯔꯦꯅꯀꯣ, ꯁꯤ ꯅꯩꯈꯥꯏꯗꯣꯔꯦꯅꯀꯣ꯫ ꯑꯩꯒꯤ ꯀꯣꯕꯤꯁꯦ ꯈꯔ ꯌꯥꯝꯃꯦꯅ ꯑꯩꯅ ꯈꯔ ꯁꯣꯛꯆꯗ꯭ꯔꯕꯅꯤ, ꯁꯣꯝꯗ ꯁꯥꯏꯠ ꯑꯣꯏꯅ ꯊꯝꯃꯝꯃꯤꯁꯤ ꯌꯥꯎꯔꯣꯏ꯫ ꯀꯩꯒꯤ ꯌꯥꯝꯃꯜꯂꯤꯗꯤ? ꯍꯥꯞꯆꯜꯂꯣ, ꯑꯗꯨ ꯀꯣꯟꯅꯔꯣꯏꯌꯦ꯫ ꯑꯗꯨ ꯑꯁꯤ ꯀꯅꯥ ꯃꯥꯁꯦ ꯑꯝꯇ ꯂꯣꯏ ꯀꯣꯊꯔꯣ, ꯀꯣꯊꯔꯣ꯫ कैमरा देखो ना, कुछ नहीं खाता है ये। ꯌꯥꯔꯦꯀꯣ? ꯂꯣꯏꯈ꯭ꯔꯦ꯫ ꯃꯌꯥꯝꯁꯦ, ꯏꯃꯥꯟꯅꯕꯤꯅꯦ꯫ ꯏꯃꯥꯟꯅꯕꯤꯁꯦꯀꯣ꯫ ꯃꯌꯥꯝ ꯅꯨꯄꯥꯔ ꯅꯨꯄꯤꯔ ꯀꯃꯦꯟ ꯄꯤꯕꯤꯔꯣ ꯑꯝꯇ꯫ ꯅꯨꯄꯤ, ꯅꯨꯄꯤ꯫ बोलो ना, लो, वीडियो बना रहा हूँ मैं। आज विद्या मैडम का बेबी शावर है। तो welcome to party. इधर स्पेशल गेस्ट इधर है। स्पेशल गेस्ट इधर बैठी है। तो खिलाएंगे। हम सब चाह रहे हैं कि बेबी गर्ल हो जाए इनका, हाँ। क्योंकि पहले बेबी बॉय है, अभी गर्ल आएंगे तो कंप्लीट हो जाएगा। बेबी गर्ल होना चाहिए, इसलिए तो इतना वैरायटी है। ये सारा वैरायटी है। और गाइस, बहुत सारा है आज तो, क्योंकि हमारे फ्रेंड, मतलब हमारे बीच में एक प्योर वेजिटेरियन भी है और नॉन वेज भी है, इसलिए हमने मिक्स में बनाया है कि इसमें हमने पनीर बनाया है जो मछली वगैरह नहीं खाते हैं, और इसमें हमने अचार है और सिंपल इसको चम्फुट बोलते हैं वो भी है, और उती है और इरोम्बा है, बहुत सारे जो मणिपुर की जो डिशेस हैं अलग-अलग वो बनाया है हमने। और अभी हम खाना रेडी हो गया है, तो हम सोचा चलो ज़्यादा लेट नहीं होंगे, वैसे भी टाइम भी बहुत लेट हो रहा था, 2:30, अभी 2:45 बज गए हैं, इसलिए हम लोग अभी खाने के लिए और बस खाना बांटना शुरू हो गया है। ꯍꯧꯖꯤꯛ ꯃꯊꯪ ꯃꯊꯪ ꯆꯥꯛ ꯌꯦꯜꯂꯦ꯫ ꯆꯥꯛ ꯌꯦꯟꯕ ꯃꯇꯨꯡꯗ ꯍꯧꯖꯤꯛ ꯏꯟꯖꯥꯡꯁꯤꯡ ꯃꯊꯪ ꯃꯊꯪ ꯍꯥꯞꯄꯛꯑꯦ꯫ ꯃꯌꯥꯝ, ꯑꯩꯈꯣꯏ ꯃꯔꯛꯁꯤꯗ ꯂꯩꯁꯥꯕꯤ ꯑꯃ ꯌꯥꯎꯔꯤꯁꯤ, ꯆꯥꯛ ꯊꯤꯔꯤꯁꯦ ꯂꯩꯁꯥꯕꯤꯅꯦ꯫ ꯑꯗꯣ ꯑꯅꯤꯅꯦ, ꯏꯃꯥ, ꯑꯁꯣꯝꯗꯁꯨ ꯑꯃ ꯂꯩꯔꯝꯃꯦ꯫ ꯍꯣꯏ, ꯂꯩꯁꯥꯕꯤ ꯑꯅꯤ ꯌꯥꯎꯔꯤ꯫ ꯀꯃꯦꯟꯗ ꯑꯗꯨꯝ ꯍꯥꯏꯕꯤꯔꯛꯄ ꯌꯥꯅꯤ, ꯑꯄꯥꯝꯕ ꯌꯥꯎꯔꯒꯁꯨ꯫ ꯑꯩꯅ ꯆꯦꯜꯂꯨꯃꯤ꯫ ꯑꯝꯇ ꯐꯝꯃꯣ꯫ ꯀꯅꯥ ꯀꯅꯥ ꯆꯦꯟꯕ ꯌꯥꯎꯒꯦ ꯅꯣꯏꯁꯤꯗ? ꯆꯦꯟꯕ, ꯆꯦꯟꯕ꯭ꯔꯥ? Plate, plate, plate. ꯑꯩꯅ ꯄꯤꯊꯣꯛꯄ꯭ꯔꯕ? ꯆꯦꯜꯂꯤ ꯀꯩꯅꯣ꯫ ꯑꯩ ꯆꯦꯜꯂꯤ ꯀꯩꯅꯣ꯫ ꯆꯦꯜꯂꯤꯕꯅꯤꯅꯦ꯫ ꯑꯗꯩ ꯃꯧ ꯑꯅꯧꯕꯤꯅꯦ꯫ ꯁꯤꯗ ꯂꯥꯛꯏꯕ ꯑꯅꯤꯁꯤꯅ ꯃꯧ ꯑꯅꯧꯕꯤꯅꯦ꯫ ꯁꯤ ꯃꯈꯨꯠ ꯌꯦꯡꯕꯒꯤ ꯃꯌꯥꯝ꯫ ꯃꯌꯥꯝ ꯍꯧꯖꯤꯛ ꯆꯥꯛ ꯆꯥꯕ ꯍꯧꯅꯔꯦ꯫ ꯍꯧꯖꯤꯛ ꯃꯌꯥꯝ ꯆꯥꯛ ꯆꯥꯕ ꯍꯧꯅꯔꯦ꯫ ꯏꯟꯖꯥꯡꯁꯤꯁꯨ ꯌꯥꯝ ꯊꯤꯅ ꯍꯥꯎꯈ꯭ꯔꯦ꯫ ꯑꯗꯨꯒ ꯆꯥꯛꯆꯥ ꯇꯣꯛꯑꯕ ꯃꯇꯨꯡꯗ ꯍꯧꯖꯤꯛ ꯑꯩꯈꯣꯏ ꯇꯝꯕꯣꯂꯥꯁꯨ ꯁꯥꯟꯅꯈ꯭ꯔꯦ꯫ ꯌꯥꯝ ꯊꯤꯅ ꯅꯨꯡꯉꯥꯏ ꯇꯝꯕꯣꯂꯥꯁꯨ꯫ ꯑꯗꯨ ꯃꯊꯪ ꯃꯊꯪ ꯌꯦꯡꯃꯤꯟꯅꯔꯁꯦ꯫ ꯇꯝꯕꯣꯂꯥ ꯁꯥꯟꯅꯔꯕ ꯃꯇꯨꯡꯗ ꯋꯥꯔꯛꯄꯗꯒꯤ ꯆꯥꯛꯁꯨ ꯆꯥꯕ ꯍꯦꯟꯃꯟꯈꯤꯗꯅ ꯑꯩꯈꯣꯏ ꯃꯌꯥꯝꯁꯦ ꯉꯥꯏꯍꯥꯛ ꯑꯃꯨꯛ ꯄꯣꯊꯥꯔꯦ꯫ ꯑꯗꯨꯒꯤ ꯃꯇꯨꯡꯗ ꯑꯃꯨꯛ ꯍꯣꯔꯦꯟ ꯆꯥꯛꯆꯥ ꯇꯣꯛꯑ ꯃꯇꯨꯡꯗ ꯏꯃꯥꯟꯅꯕꯤꯒꯤ ꯁꯤꯒꯤ ꯑꯃꯨꯛ ꯀꯦꯛ ꯑꯃꯨꯛ ꯀꯛꯀꯗꯧꯕꯅꯦ ꯃꯌꯥꯝ꯫ ꯑꯗꯣ ꯌꯦꯡꯃꯤꯟꯅꯔꯁꯤ ꯑꯃꯨꯛ꯫ ꯌꯥꯝ ꯍꯥꯎꯋꯦ꯫ ꯌꯦꯟ ꯊꯣꯡꯕ ꯃꯅꯤꯄꯨꯔ ꯃꯅꯝ ꯅꯝꯃꯦ ꯌꯥꯔꯦ꯫ ꯑꯩ ꯃꯌꯥꯝꯒꯤꯗꯃꯛꯇ ꯎꯇꯤ ꯆꯥꯛꯈꯣꯝ ꯑꯃ꯫ ꯃꯌꯥꯝ ꯍꯧꯖꯤꯛ ꯆꯥꯛꯆꯥ ꯇꯣꯛꯈ꯭ꯔꯦ꯫ ꯍꯧꯖꯤꯛ ꯆꯥꯛꯆꯥ ꯇꯣꯛꯑ ꯃꯇꯨꯡꯗ ꯑꯃꯨꯛ ꯀꯦꯛ ꯀꯛꯑꯒꯅꯤ꯫ ꯀꯦꯛꯁꯤꯗ ꯁꯦ ꯒ꯭ꯔꯤꯟ ꯀꯂꯔ ꯑꯣꯏꯈ꯭ꯔꯦ, ꯃꯔꯝꯗꯤ ꯕ꯭ꯂꯨ ꯂꯩꯔꯛꯇꯕꯗꯒꯤ꯫ ꯑꯃꯁꯦ ꯄꯤꯡ ꯑꯃꯗꯤ ꯕ꯭ꯂꯨ ꯑꯣꯏꯒꯗꯕꯅꯦ, ꯑꯗꯣ ꯕꯦꯕꯤ ꯕꯣꯏꯒꯤꯁꯦ ꯑꯗꯣ ꯕ꯭ꯂꯨ ꯐꯪꯗꯕꯗꯒꯤ ꯑꯃꯨꯛ ꯒ꯭ꯔꯤꯟ ꯑꯣꯏꯅ ꯇꯧꯍꯟꯈ꯭ꯔꯦ꯫ ꯑꯗꯣ ꯍꯧꯖꯤꯛ ꯕꯣꯏ ꯑꯣꯏꯒꯗ꯭ꯔꯥ ꯅꯠꯇ꯭ꯔꯒꯅ ꯒꯔꯜ ꯑꯣꯏꯒꯗ꯭ꯔꯥ ꯍꯥꯏꯕꯒꯤꯗꯃꯛꯇ ꯂꯣꯇꯔꯤ ꯑꯃ ꯑꯣꯠꯇꯧꯕꯅꯦ꯫ ꯍꯥꯏꯕꯗꯤ ꯑꯩꯈꯣꯏ ꯁꯤꯗ ꯑꯍꯨꯝꯂꯛ ꯃꯥꯁꯦ ꯆꯨꯁ ꯇꯧꯍꯟꯗꯧꯕꯅꯦ꯫ ꯑꯍꯨꯝꯂꯛꯁꯤꯗ ꯀꯩꯒꯨꯝꯕ ꯌꯥꯝꯅ ꯈꯟꯕꯗ, ꯍꯥꯏꯗꯤ ꯕꯣꯏ ꯅꯠꯇ꯭ꯔꯒ ꯒꯔꯜ ꯃꯥꯅ ꯂꯧꯈꯠꯂꯛꯄꯗꯨꯒꯤ ꯃꯇꯨꯡ ꯏꯟꯅ ꯑꯩꯈꯣꯏꯅ ꯁꯁꯄꯦꯛꯇꯦꯠ ꯑꯣꯏ ꯍꯥꯏꯕꯒꯤ ꯂꯧꯗꯧꯕꯅꯦ꯫ ꯑꯗꯣ ꯃꯌꯥꯝ ꯑꯃꯨꯛ ꯄꯨꯟꯅ ꯌꯦꯡꯃꯤꯟꯅꯔꯁꯦ ꯀꯔꯝꯕ ꯂꯧꯈꯠꯂꯛꯀꯦ ꯍꯥꯏꯕꯗꯣ꯫ ꯑꯗꯣ ꯍꯧꯖꯤꯛ ꯃꯌꯥꯝ ꯃꯤꯠꯌꯦꯡ ꯇꯥꯃꯤꯟꯅꯔꯁꯦ꯫ Congratulations. ज़रूरत नहीं है। बाबा रे। वाह, वाह, वाह। हो गया। 110%। ꯑꯗꯣ ꯃꯌꯥꯝ, ꯍꯧꯖꯤꯛ ꯑꯅꯤꯔꯛ ꯁꯨꯕ ꯐꯥꯎꯕꯗ ꯕꯦꯕꯤ ꯒꯔꯜ ꯂꯧꯈꯠꯈ꯭ꯔꯦ꯫ ꯑꯗꯣ ꯑꯩꯈꯣꯏꯅ ꯍꯧꯖꯤꯛ ꯄꯥꯝꯕꯁꯦ ꯕꯦꯕꯤ ꯒꯔꯜꯅꯦ꯫ ꯁꯤꯅ ꯃꯥꯒꯤ ꯃꯆꯥꯅꯨꯄꯥꯅꯦ꯫ ꯑꯗꯣ ꯁꯤ ꯃꯆꯥꯅꯨꯄꯥ ꯑꯃ ꯂꯩꯔꯕꯅꯤꯅ ꯃꯆꯥꯅꯨꯄꯤ ꯑꯃ ꯄꯥꯝꯃꯦ꯫ ꯑꯗꯨꯕꯨ ꯑꯩꯈꯣꯏꯅ ꯑꯦꯛꯁꯄꯦꯛ ꯇꯧꯔꯤꯕꯁꯦ ꯃꯥꯅꯁꯨ ꯕꯦꯕꯤ ꯒꯔꯜ ꯉꯥꯛꯇ ꯑꯅꯤꯔꯛ ꯂꯧꯈꯠꯈ꯭ꯔꯦ꯫ ꯑꯗꯣ ꯃꯌꯥꯝ, ꯍꯧꯖꯤꯛ ꯑꯃꯨꯛ ꯀꯦꯛ ꯀꯛꯃꯤꯟꯅꯔꯁꯦ ꯄꯨꯟꯅ꯫ Come, come, come. All the best, all the best. ꯃꯌꯥꯝꯕ ꯍꯥꯟꯅ बहन ने काट दिया ना, बहन ने ही काट दिया। और जो अगल बगल में जो बैठ रही है बच्चे, ये सब केक का इंतज़ार नहीं कर पा रहे हैं, इसलिए, मतलब, क्या बताऊँ मैं। देखो, एक तो बगल में से रोज़ खा रहा है। ꯍꯧꯖꯤꯛ ꯃꯌꯥꯝ, ꯀꯦꯛꯁꯨ ꯀꯛꯈ꯭ꯔꯦ꯫ ꯑꯗꯣ ꯍꯧꯖꯤꯛ ꯃꯌꯥꯝ ꯀꯦꯛꯁꯦ ꯂꯣꯏꯅ ꯆꯥꯔꯦ꯫ ꯑꯗꯨ ꯀꯦꯛ ꯆꯥꯔꯕ ꯃꯇꯨꯡꯗ ꯀꯣꯜ ꯗ꯭ꯔꯤꯡꯛꯁꯨ ꯃꯌꯥꯝ ꯄꯨꯟꯅ ꯊꯛꯃꯤꯟꯅꯈꯔꯦ꯫ ꯑꯗꯣ ꯁꯤ ꯆꯥꯔꯕ ꯃꯇꯨꯡ, ꯑꯗꯨꯒ ꯋꯥꯔꯤꯁꯨ ꯃꯌꯥꯝ ꯅꯨꯡꯉꯥꯏ ꯅꯨꯡꯉꯥꯏꯕ ꯄꯨꯂꯞꯀꯤ, ꯍꯥꯏꯕꯗꯤ ꯑꯃꯨꯛꯇ ꯁꯨꯃꯥꯏꯅ ꯑꯃꯨꯛꯇꯪ ꯄꯨꯟꯕꯁꯦ ꯁꯨꯡꯁꯪ ꯁꯪꯅꯗꯕꯅꯤ꯫ ꯑꯗꯣ ꯉꯁꯤꯁꯦ ꯃꯌꯥꯝ ꯃꯇꯝ ꯈꯥꯏꯗꯣꯛꯅꯔꯒ, ꯍꯥꯏꯗꯤ ꯗ꯭ꯌꯨꯇꯤ ꯀꯩꯀꯩ ꯑꯦꯗꯖꯁ ꯇꯧꯅꯔꯒ ꯉꯁꯤ ꯄꯨꯟꯅ ꯄꯨꯟꯕꯁꯦ ꯌꯥꯝ ꯊꯤꯅꯁꯨ ꯅꯨꯡꯉꯥꯏ꯫ ꯑꯗꯣ ꯃꯇꯨꯡꯗ ꯍꯧꯖꯤꯛ ꯑꯃꯨꯛ ꯃꯊꯪꯒꯤ ꯄꯥꯔꯇꯤꯁꯦ ꯏꯃꯥꯟꯅꯕꯤꯁꯤꯒꯤ ꯗꯦꯂꯤꯚꯔꯤ ꯂꯣꯏꯔꯕ ꯃꯇꯨꯡꯗ ꯃꯥꯒꯤ ꯁꯣꯁꯇꯤ ꯄꯨꯖꯥꯒꯤ ꯑꯃꯨꯛ ꯚꯤꯗꯤꯑꯣ ꯑꯃꯨꯛ ꯃꯌꯥꯝꯗ ꯕꯦꯕꯤ ꯒꯔꯜꯅꯤ ꯅꯠꯇ꯭ꯔꯒꯅ ꯕꯣꯏꯅꯤ ꯍꯥꯏꯕꯗꯣ ꯑꯃꯨꯛ ꯃꯌꯥꯝꯗ ꯑꯃꯨꯛ ꯎꯠꯆꯔꯛꯑꯒꯦ꯫ ꯑꯗꯣ ꯉꯁꯤꯒꯤ ꯑꯣꯏꯅꯗꯤ ꯑꯩꯈꯣꯏ ꯄꯥꯔꯇꯤꯁꯦ ꯃꯇꯥꯡ ꯁ꯭ꯋꯥꯏꯁꯤꯗ ꯂꯣꯏꯁꯤꯟꯖꯔꯦ꯫ ꯑꯗꯣ ꯍꯧꯖꯤꯛ ꯃꯌꯥꯝ ꯏꯟꯖꯣꯏ ꯇꯧꯃꯤꯟꯅꯁꯦ꯫ ꯑꯗꯣ ꯃꯌꯥꯝ ꯀꯃꯦꯟꯁꯨ ꯍꯥꯏꯕꯤꯔꯛꯑꯣ, ꯚꯤꯗꯤꯑꯣꯁꯦ ꯅꯨꯡꯉꯥꯏꯕ꯭ꯔꯥ, ꯄꯨꯟꯅ ꯏꯟꯖꯣꯏ ꯇꯧꯕꯗ ꯌꯥꯎꯕ꯭ꯔꯥ ꯌꯥꯎꯗꯕ꯭ꯔꯥ ꯍꯥꯏꯕꯗꯣ꯫ Yes! Wow! Yes! Share हो गया, नीचे नहीं रखा। नीचे नहीं रखेगा, बेबी। भाई, मैं जाऊँ। अरे, मेरा गला तो अभी और दर्द हो गया है मेरा। ꯃꯌꯥꯝ, ꯍꯧꯖꯤꯛ ꯍꯜꯂꯛꯈ꯭ꯔꯦ, ꯑꯩ ꯌꯨꯝ ꯌꯧꯔꯛꯑꯦ꯫ ꯑꯗꯣ ꯍꯧꯖꯤꯛ ꯊꯦꯡꯁꯨ ꯊꯦꯡꯈ꯭ꯔꯦ, ꯌꯥꯝ ꯃꯝꯈ꯭ꯔꯦ꯫ ꯑꯗꯣ ꯉꯁꯤꯗꯤ ꯌꯥꯝ ꯅꯨꯡꯉꯥꯏꯈ꯭ꯔꯦ, ꯏꯃꯥꯟꯅꯕꯤꯒꯤ ꯆꯥꯛ ꯄꯤꯖꯕꯁꯦ ꯂꯣꯏꯈ꯭ꯔꯦ꯫ ꯌꯥꯝ ꯏꯟꯖꯣꯏ ꯇꯧꯔꯛꯈ꯭ꯔꯦ ꯑꯩꯈꯣꯏ ꯃꯌꯥꯝ ꯄꯨꯟꯅ꯫ ꯑꯗꯣ ꯐꯔꯦ ꯃꯌꯥꯝ, ꯉꯁꯤꯒꯤꯗꯤ ꯑꯩ ꯃꯇꯥꯡꯁꯤꯗ ꯑꯩ ꯚꯤꯗꯤꯑꯣꯁꯦ ꯂꯣꯏꯁꯤꯟꯖꯔꯒꯦ꯫ Thank you.